ꯁꯣꯝꯗ ꯔꯣꯖꯔꯗꯤ ꯃꯥꯒꯤ ꯀꯥꯗ ꯃꯪꯗꯨꯅ ꯂꯩꯔꯤꯉꯩꯗ ꯐꯣꯟ ꯂꯥꯛꯄꯗꯨꯗ ꯍꯥꯏꯐꯦꯠ ꯌꯦꯡꯂꯨꯏ꯫ "ꯍꯜꯂꯣ, ꯚꯥꯏ꯫" ꯖꯦꯀꯣꯕꯅ, "ꯚꯥꯏ, ꯅꯪꯁꯨ ꯁꯤꯗ ꯆꯥꯔꯁꯦ, ꯑꯪꯀꯜ ꯍꯣꯏꯒꯤꯁꯨ ꯂꯧꯕ ꯂꯥꯛꯑꯣ꯫" "ꯚꯥꯏ, ꯌꯥꯔꯦ, ꯅꯦꯅꯦ ꯀꯧꯔꯨꯔꯦ, ꯅꯦꯅꯦꯅ ꯊꯣꯡꯈ꯭ꯔꯦ꯫" "ꯑꯣꯍꯣ꯫" ꯔꯣꯖꯔꯗꯤ ꯅꯨꯡꯉꯥꯏꯇꯕꯗꯣ ꯍꯥꯟꯅꯒꯨꯝ ꯖꯦꯀꯣꯕꯇ ꯁꯤꯌꯔ ꯇꯧꯖꯔꯛꯏ꯫ "ꯚꯥꯏ, ꯑꯕꯦꯝꯗꯣ ꯑꯣꯇꯣ ꯇꯣꯡꯂꯒ ꯃꯇꯣꯝ ꯆꯠꯈꯤ꯫ ꯑꯩꯅ ꯇꯥꯟꯅꯔꯨꯔꯁꯨ ꯐ꯭ꯔꯦꯟ ꯅꯠꯇꯅ ꯑꯇꯣꯞꯄ ꯈꯟꯗꯦ ꯍꯥꯏꯔꯛꯏ꯫ ꯅꯪ ꯀꯩ ꯍꯥꯏꯔꯒꯦ?" ꯖꯦꯀꯣꯕ ꯅꯨꯡꯉꯥꯏꯇꯅ, "ꯑꯁꯦꯡꯕ ꯍꯥꯏꯗꯣꯛꯈ꯭ꯔꯦ꯫" "ꯑꯁ, ꯚꯥꯏ, ꯀꯩꯒꯤ ꯍꯥꯏꯔꯤꯅꯣ? ꯑꯩꯈꯣꯏꯅꯤ ꯀꯔꯤ ꯍꯥꯏꯅꯈꯤꯒꯦ?" "ꯃꯥꯅ ꯋꯥꯔꯧꯗꯅꯕ ꯍꯥꯏꯈꯤꯕꯅꯤ꯫ ꯑꯩꯁꯨ ꯎꯄꯥꯏ ꯂꯩꯇꯗꯅ ꯔꯣꯖꯔꯅ ꯅꯪꯕꯨ ꯊꯃꯣꯏ ꯁꯦꯡꯅ ꯅꯨꯡꯁꯤꯖꯕꯅꯤ ꯍꯥꯏꯗꯣꯛꯈ꯭ꯔꯦ꯫ ꯑꯗꯨꯒ ꯑꯩꯁꯨ ꯁ꯭ꯋꯤꯇꯤꯗ ꯅꯨꯡꯁꯤ ꯍꯥꯏꯈ꯭ꯔꯦ꯫" "ꯑꯦ, ꯑꯁꯦꯡꯕꯩꯔꯣ? ꯀꯩ ꯍꯥꯏꯔꯛꯀꯦ?" "ꯑꯩꯒꯤꯗꯤ ꯌꯥꯔꯛꯑꯦ꯫" "ꯑꯁ, ꯌꯥꯝ ꯍꯔꯥꯎꯋꯦ ꯚꯥꯏ꯫" "ꯑꯩꯒꯤ ꯌꯥꯔꯛꯂꯒ ꯅꯪꯅ ꯍꯔꯥꯎꯕꯤꯔꯤꯕ? ꯃꯔꯨꯞꯀꯤ ꯅꯨꯄꯤꯁꯨ ꯏꯇꯨꯅꯤ ꯀꯥꯏꯗꯨꯔꯣ?" ꯔꯣꯖꯔꯅ, "ꯑꯁ, ꯅꯪ ꯁꯤꯗꯤ ꯍꯧꯔꯛꯂꯗꯣꯅꯦ꯫" "ꯚꯥꯏ, ꯅꯨꯡꯁꯤꯕꯁꯤ ꯌꯥꯝꯅ ꯋꯥꯔꯝꯃꯦ꯫ ꯑꯩꯅ ꯉꯁꯤ ꯋꯥꯔꯤꯕꯁꯦ ꯑꯩꯒꯤ ꯕꯦꯁ ꯐ꯭ꯔꯦꯟꯗꯗꯤ ꯋꯥꯍꯟꯅꯤꯡꯗꯦ꯫ ꯑꯗꯨꯅꯅꯦ ꯑꯩꯅ ꯍꯔꯥꯎꯔꯤꯕꯁꯦ꯫" ꯖꯦꯀꯣꯕꯅ, "ꯐꯔꯦ ꯐꯔꯦ, ꯅꯪꯁꯨ ꯌꯥꯔꯛꯅꯤꯗ꯫ ꯀꯩꯁꯨ ꯈꯜꯂꯨꯅꯨ, ꯑꯩꯒꯤ ꯁ꯭ꯋꯤꯇꯤꯒ ꯂꯩꯔꯤꯁꯤꯗꯤ꯫" "ꯑꯗꯨꯅꯕꯨ ꯑꯃꯨꯛꯁꯨ ꯋꯥꯈꯜꯁꯦ ꯆꯥꯎꯊꯣꯛꯆꯩꯅꯦ꯫" "ꯑꯣꯍꯣ, ꯆꯥꯎꯊꯣꯛꯑꯣ, ꯆꯥꯎꯊꯣꯛꯑꯣ꯫ ꯂꯥꯛꯂꯔꯣꯏ ꯍꯥꯏꯕꯅꯤꯅ ꯆꯥꯛ ꯍꯥꯞꯄꯔꯣꯏꯒꯦꯀꯣ꯫" "ꯍꯣꯏ, ꯍꯥꯞꯄꯨꯔꯅꯨ꯫ ꯅꯦꯅꯦꯅ ꯂꯣꯏꯔꯝꯃꯅꯤ꯫ ꯑꯩꯁꯨ ꯆꯥꯔꯒ ꯆꯠꯂꯗꯕꯅꯤ꯫" "ꯆꯠꯂꯨꯔꯣ, ꯆꯠꯂꯨꯔꯣ꯫ ꯑꯥꯗ ꯀꯅꯥꯝ ꯂꯩꯇꯕꯅꯤꯅ ꯑꯍꯜ ꯑꯅꯤꯗꯨꯇꯪ ꯅꯨꯡꯉꯥꯏꯇꯦ꯫" "ꯍꯣꯏ, ꯍꯣꯏ, ꯊꯝꯃꯦꯀꯣ꯫" ꯐꯣꯟ ꯍꯦꯛ ꯊꯝꯈꯤꯕꯒ ꯖꯦꯀꯣꯕꯅ ꯂꯣꯟꯅ ꯀꯥꯞꯆꯈꯤꯕ ꯑꯕꯦꯝꯒꯤ ꯐꯣꯇꯣꯁꯤꯡꯗꯨ ꯃꯊꯪ ꯃꯊꯪ ꯌꯦꯡꯉꯤ꯫ ꯑꯃꯨꯛꯁꯨ ꯃꯃꯣꯟ ꯅꯣꯛꯆꯩ꯫ ꯊꯪꯅꯕ ꯃꯤꯀꯨꯞꯇ, "ꯍꯟꯗꯛ ꯃꯄꯣꯛꯀꯤꯗꯤ ꯅꯪ ꯑꯩꯒꯤ ꯑꯣꯏꯕ ꯐꯪꯂꯔꯣꯏꯀꯣ꯫ ꯑꯗꯨꯕꯨ ꯑꯕꯦꯝ, ꯊꯃꯣꯏꯗꯗꯤ ꯅꯪꯒꯤ ꯃꯃꯤ ꯇꯥꯈ꯭ꯔꯦ꯫ ꯄꯥꯛꯅ ꯀꯣꯛꯄ ꯉꯝꯒꯅꯤ ꯊꯥꯖꯗꯦ꯫" ꯔꯣꯀꯤ ꯍꯣꯏꯗꯗꯤ ꯏꯁꯩꯒ ꯊꯥꯗꯅ ꯚꯣꯠ ꯀꯥꯕꯩ ꯃꯌꯥꯝ ꯄꯨꯜꯂꯒ ꯂꯥꯡꯉꯤ꯫ ꯔꯣꯀꯤꯅ, ꯖꯣꯟ!" ꯖꯨꯅ, "ꯇꯥꯃꯣ!" "ꯀꯣꯞ ꯂꯥꯛꯈ꯭ꯔꯗꯤ ꯀꯧꯔꯣꯗꯅ꯫" "ꯍꯣꯏ ꯇꯥꯃꯣ꯫" ꯖꯣꯟꯅ ꯖꯦꯀꯣꯕ ꯀꯧꯕ ꯂꯥꯛꯏ꯫ "ꯀꯣꯞ!" ꯖꯦꯀꯣꯕꯅ, "ꯎꯝ?" ꯖꯣꯟꯅ, "ꯂꯥꯛꯑꯣꯗꯅ, ꯗꯥ ꯄ꯭ꯔꯦꯝ ꯔꯣꯅꯤꯛ ꯕꯣꯠ ꯀꯥꯔꯦ꯫" ꯖꯦꯀꯣꯕꯅ, "ꯑꯩ ꯏꯁꯥ ꯀꯌꯥ ꯅꯨꯡꯉꯥꯏꯇꯦ, ꯌꯥꯎꯔꯔꯣꯏꯒꯦ꯫" "ꯑꯁ, ꯀꯩꯗꯧꯔꯒꯦ?" "ꯏꯁꯥꯁꯦ ꯂꯥꯏꯍꯧ ꯇꯧꯗꯣꯔꯦ꯫" "ꯑꯗꯨ ꯇꯨꯝꯁꯤꯜꯂꯗꯤ ꯍꯦꯟꯖꯜꯂꯅꯤꯌꯦ꯫ ꯃꯌꯥꯝ ꯄꯨꯜꯂꯤꯁꯦ ꯉꯥꯏꯍꯥꯛꯇꯪ ꯌꯥꯎꯔꯨ ꯂꯥꯛꯑꯣ꯫ ꯊꯣꯡꯁꯦ ꯍꯥꯡꯉꯨ꯫" "ꯑꯩ ꯌꯥꯎꯔꯔꯣꯏꯒꯦꯕ, ꯅꯣꯏ ꯄꯨꯜꯂꯨꯔꯣ꯫" "ꯂꯥꯡꯕ ꯄꯥꯝꯖꯈ꯭ꯔꯕ ꯅꯪꯅ ꯌꯥꯎꯅꯤꯡꯗ꯭ꯔꯤꯁꯦ ꯅꯁꯥ ꯅꯨꯡꯉꯥꯏꯇꯕ ꯃꯥꯟꯗꯦꯀꯣ꯫ ꯐꯔꯦ ꯐꯔꯦ, ꯑꯩ ꯆꯠꯂꯦꯀꯣ꯫" ꯖꯣꯟ ꯆꯠꯈ꯭ꯔꯦ꯫ ꯖꯦꯀꯣꯕ ꯃꯇꯨꯝ ꯂꯩꯔꯒ ꯍꯦꯟꯅ ꯋꯥꯈꯜ ꯄꯤꯛꯁꯤꯜꯂꯛꯏ꯫ ꯃꯥꯅ ꯋꯥꯕꯗ ꯄꯣꯊꯥꯖꯔꯝꯕ ꯔꯣꯖꯔꯗꯁꯨ ꯀꯩꯁꯨ ꯍꯥꯏꯕ ꯉꯝꯗ꯭ꯔꯕꯅꯤꯅ ꯁ꯭ꯋꯤꯇꯤꯗ ꯑꯣꯏꯅ ꯀꯣꯜ ꯇꯧꯔꯛꯏ꯫ ꯁ꯭ꯋꯤꯇꯤꯅ, "ꯍꯦꯜꯂꯣ, ꯖꯦꯀꯣꯕ꯫ ꯆꯥꯛ ꯆꯥꯔꯕꯣ?" "ꯆꯥꯗ꯭ꯔꯤꯌꯦ, ꯊꯣꯡꯉꯤꯌꯦ꯫" "ꯁ꯭ꯋꯤꯇꯤ, ꯑꯩꯁꯨ ꯑꯁꯥꯎꯕꯅ ꯍꯦꯟꯃꯟꯈꯤꯕꯅ ꯈꯨꯠꯁꯦ ꯕ꯭ꯔꯦꯛ ꯐꯥꯕ ꯅꯪꯍꯧꯗ꯭ꯔꯦ꯫ ꯅꯪ ꯑꯩꯕꯨ ꯋꯥꯔꯧꯅꯨꯀꯣ꯫" "ꯑꯁ, ꯌꯥꯔꯦꯕ, ꯑꯩ ꯀꯩꯁꯨꯝꯇ ꯋꯥꯔꯧꯖꯗꯦ꯫ ꯑꯗꯣ ꯅꯪꯗꯤ ꯆꯥꯛ ꯆꯥꯔꯕꯣ?" "ꯆꯥꯗ꯭ꯔꯤꯌꯦ, ꯆꯥꯛꯀ ꯆꯥꯅꯤꯡꯗ꯭ꯔꯦ꯫" "ꯀꯩꯒꯤꯅꯣ? ꯈꯔꯗ ꯑꯣꯏꯁꯨ ꯆꯥꯎꯑꯣ꯫" "ꯑꯩ ꯆꯥꯔꯔꯣꯏꯒꯦ꯫ ꯋꯥꯈꯜꯅ ꯑꯁꯨꯛ ꯅꯨꯡꯉꯥꯏꯇ꯭ꯔꯒ ꯆꯥꯛꯀ ꯆꯪꯗ꯭ꯔꯦ꯫" ꯁ꯭ꯋꯤꯇꯤ ꯇꯞꯅ, "ꯌꯥꯝ ꯍꯦꯟꯖꯤꯟꯅ ꯈꯜꯂꯨꯔꯅꯨ꯫" "ꯀꯔꯝꯅ ꯈꯜꯂꯣꯏ? ꯅꯪꯁꯨ ꯅꯨꯡꯁꯤꯕꯁꯦ ꯑꯁꯦꯡꯕ ꯈꯪꯂꯛꯄ ꯃꯇꯝꯗꯨꯗ ꯀꯌꯥꯝ ꯋꯥꯏ ꯈꯪꯂꯛꯀꯅꯤ꯫ ꯑꯗꯨꯁꯨ ꯅꯪꯒꯤ ꯑꯣꯏꯕ ꯐꯪꯂꯔꯣꯏꯗꯕ ꯑꯣꯏꯔꯛꯂꯀꯥꯟꯗ ꯆꯩꯅꯥ ꯐꯥꯎꯔꯛꯀꯅꯤ꯫ ꯑꯗꯨꯕꯨ ꯁ꯭ꯋꯤꯇꯤ, ꯑꯩꯅ ꯋꯥꯔꯤꯕꯁꯦ ꯅꯪꯗꯤ ꯋꯥꯗꯕ ꯑꯣꯏꯌꯣ꯫" ꯁ꯭ꯋꯤꯇꯤ ꯃꯄꯤ ꯏꯔꯥ ꯆꯦꯜꯂꯛꯏ꯫ "ꯖꯦꯀꯣꯕ, ꯑꯩ ꯉꯁꯤꯗꯤ ꯋꯥꯍꯪ ꯈꯤꯇ ꯍꯪꯖꯒꯦ꯫" "ꯎꯝ, ꯍꯪꯉꯣ꯫" "ꯅꯪ ꯑꯕꯤꯝꯁꯦ ꯊꯃꯣꯏ ꯁꯦꯡꯅ ꯅꯨꯡꯁꯤꯕ꯭ꯔꯥ?" "ꯅꯨꯡꯁꯤ꯫ ꯉꯁꯤ ꯑꯩꯅ ꯀꯞꯂꯤꯕ ꯋꯥꯔꯤꯕꯁꯦ ꯃꯥꯒꯤꯗꯃꯛꯅꯦ꯫" "ꯔꯣꯖꯔꯗꯤ?" "ꯔꯣꯖꯔꯁꯨ ꯌꯥꯝꯅ ꯅꯨꯡꯁꯤ꯫ ꯑꯗꯨꯃꯛꯅ ꯑꯩꯒꯤ ꯅꯨꯡꯁꯤꯕꯁꯦ ꯃꯐꯝꯗ ꯂꯣꯠꯂꯤꯕꯅꯦ꯫" "ꯃꯈꯣꯏ ꯑꯅꯤꯒꯤ ꯃꯅꯨꯡꯗ ꯑꯃꯈꯛ ꯈꯜꯂꯨ ꯍꯥꯏꯔꯕꯗꯤ ꯀꯔꯝꯕ ꯈꯟꯒꯅꯤ?" "ꯑꯃꯠꯇ ꯈꯜꯂꯣꯏ꯫ ꯑꯩꯁꯨ ꯌꯥꯎꯅ ꯄꯨꯂꯞ ꯁꯤꯃꯤꯟꯅꯒꯅꯤ꯫" ꯍꯟꯗꯛꯇꯤ ꯁ꯭ꯋꯤꯇꯤ ꯃꯄꯤ ꯇꯞ ꯇꯞ ꯇꯥꯔꯛꯏ꯫ ꯑꯗꯨꯕꯨ ꯈꯣꯟꯖꯦꯜ ꯁꯦꯝꯂꯒ, "ꯑꯗꯨꯛ ꯅꯨꯡꯁꯤꯔꯒ ꯀꯩꯒꯤ ꯃꯔꯨꯞꯇ ꯀꯠꯊꯣꯛꯂꯤꯕꯅꯣ? ꯑꯄꯥꯝꯕ ꯅꯨꯡꯁꯤꯕ ꯍꯥꯏꯁꯤꯗꯤ ꯅꯝꯗꯅ ꯂꯧꯒꯗꯕꯅꯤ꯫ ꯅꯪ ꯑꯕꯦꯝꯒ ꯑꯩꯅ ꯅꯨꯡꯁꯤꯅꯍꯟꯒꯅꯤꯌꯦ꯫ ꯅꯪꯅ ꯋꯥꯕ ꯑꯩ ꯌꯦꯡꯕ ꯉꯝꯂꯣꯏ꯫" ꯖꯦꯀꯣꯕꯅ, "ꯄ꯭ꯂꯤꯖ, ꯁ꯭ꯋꯤꯇꯤ, ꯉꯥꯏꯍꯥꯛꯀꯤꯅꯦ, ꯑꯩ ꯀꯩꯁꯨ ꯋꯥꯗꯦꯗ, ꯑꯗꯨꯝꯅ ꯇꯧꯒꯅꯨ꯫ ꯔꯣꯖꯔꯗꯤ ꯑꯩꯒꯤ ꯊꯋꯥꯏꯅꯤ, ꯃꯥꯅ ꯋꯥꯕ ꯑꯩ ꯌꯦꯡꯕ ꯉꯝꯂꯣꯏ꯫" ꯃꯔꯨꯞ ꯑꯃꯅ ꯃꯔꯨꯞ ꯑꯃꯒꯤꯗꯃꯛ ꯀꯗꯥꯏ ꯐꯥꯎꯕ ꯀꯠꯊꯣꯛꯄ ꯉꯝꯃꯒꯦ ꯍꯥꯏꯕꯗꯨ ꯎꯠꯄꯅꯦ꯫ ꯁ꯭ꯋꯤꯇꯤꯅ, "ꯑꯩꯁꯨ ꯃꯔꯨꯞ ꯑꯃꯅ ꯑꯃꯒꯤꯗꯃꯛ ꯀꯗꯥꯏ ꯐꯥꯎꯕ ꯍꯣꯠꯅꯒꯦ ꯍꯥꯏꯕꯗꯨ ꯌꯦꯡꯉꯣ꯫" ꯖꯦꯀꯣꯕꯅ, "ꯁ꯭ꯋꯤꯇꯤ꯫" ꯁ꯭ꯋꯤꯇꯤꯅ, "ꯑꯁꯦꯡꯕꯅꯦ꯫" ꯖꯦꯀꯣꯕꯅ, "ꯑꯩ ꯁꯥꯎꯍꯜꯂꯛꯀꯅꯨ꯫ ꯑꯩꯅ ꯁꯥꯎꯔꯛꯂꯗꯤ ꯀꯔꯤ ꯑꯣꯏꯔꯛꯀꯅꯤ ꯇꯝꯕ ꯉꯝꯗꯦ꯫ ꯑꯩꯅ ꯅꯪꯕꯨ ꯌꯥꯝ ꯊꯥꯖꯅ ꯑꯩꯒꯤ ꯑꯋꯥꯕ ꯁꯦꯌꯔ ꯇꯧꯕꯅꯤꯀꯣ꯫" "ꯅꯪꯒꯤ ꯑꯋꯥꯕꯗꯣ ꯑꯩ ꯌꯦꯡꯕ ꯉꯝꯗꯤꯌꯦ꯫" ꯑꯗꯨ ꯍꯥꯏꯔꯒ ꯁ꯭ꯋꯤꯇꯤ ꯐꯣꯟꯗꯨ ꯐꯠ ꯀꯛꯊꯠꯂꯤ꯫ ꯑꯗꯨꯒ ꯃꯆꯤꯟꯗꯨ ꯃꯦꯜꯂꯒ ꯄꯦꯟꯅ ꯀꯞꯆꯩ꯫ ꯁꯣꯝꯗ ꯑꯕꯦꯝꯁꯨ ꯆꯥꯛ ꯊꯣꯡꯅ ꯊꯣꯡꯅ ꯖꯦꯀꯣꯕꯀꯤ ꯋꯥꯈꯜ ꯈꯜꯂꯝꯃꯤ꯫ "ꯉꯥꯏꯍꯥꯛꯀꯤ ꯑꯁꯥꯎꯕꯅ ꯐꯥꯊꯕ ꯉꯝꯈꯤꯗ꯭ꯔꯕ ꯑꯩꯒꯤ ꯋꯥꯍꯩꯗꯨꯅ ꯅꯪꯅ ꯀꯌꯥꯝ ꯋꯥꯔꯝꯒꯅꯤ꯫ ꯃꯔꯨꯞ ꯑꯃꯅ ꯃꯔꯨꯞ ꯑꯃꯒꯤꯗꯃꯛ ꯊꯋꯥꯏ ꯐꯥꯎꯕ ꯄꯥꯝꯃꯨꯗꯕ, ꯑꯩꯕꯨ ꯅꯨꯡꯁꯤꯔꯒ ꯃꯔꯨꯞꯀꯤꯗꯃꯛ ꯀꯠꯊꯣꯛꯄ ꯔꯣꯖꯔ, ꯅꯪꯕꯨ ꯊꯥꯒꯠꯂꯤ꯫ ꯏꯔꯥꯟꯒꯤ ꯆꯩꯅꯥꯅꯦ꯫ ꯑꯩꯗꯤ ꯋꯥꯗꯨꯅꯇ ꯂꯥꯛꯂꯕꯤꯅꯦ꯫ ꯅꯣꯏ ꯃꯌꯥꯝꯒ ꯃꯤꯃꯥꯟꯅꯗ꯭ꯔꯕꯤꯅꯦ꯫ ꯆꯩꯔꯝꯈꯣ ꯊꯤꯅ, ꯐꯨꯔꯝꯈꯣ ꯅꯈꯨꯠꯇꯨꯅ ꯄꯦꯟꯅ꯫" ꯑꯕꯦꯝ ꯃꯁꯥꯗꯨ ꯇꯥꯁꯤꯜꯂꯒ ꯄꯦꯟꯅ ꯀꯞꯄꯤ꯫ ꯅꯥꯎꯆꯥꯅ, "ꯆꯦꯆꯦ, ꯀꯩꯗꯧꯔꯒꯦ?" ꯑꯕꯦꯝ ꯃꯄꯤꯗꯨ ꯁꯠ ꯁꯠ ꯇꯩꯊꯣꯛꯏ꯫ "ꯅꯥꯎ, ꯀꯩꯁꯨ ꯇꯧꯗꯦ, ꯂꯥꯏꯔꯤꯛ ꯄꯥꯎꯆꯣ ꯆꯠꯂꯣ꯫" ꯅꯥꯎꯆꯥ ꯃꯈꯥ ꯇꯥꯔꯝꯗ꯭ꯔꯦ, ꯆꯥꯛꯈꯨꯝꯗꯒꯤ ꯊꯣꯛꯈ꯭ꯔꯦ꯫ ꯃꯃꯥꯒꯤ ꯃꯅꯥꯛꯇ ꯆꯪꯂꯒ ꯅꯥꯎꯆꯥꯅ, "ꯏꯃꯥ, ꯆꯥꯛꯈꯨꯝꯗ ꯑꯩꯈꯣꯏ ꯆꯦꯆꯦ ꯀꯞꯍꯧꯏ꯫" ꯃꯦꯝꯆꯥ ꯉꯛꯅ, "ꯀꯔꯤ?" ꯑꯗꯨ ꯍꯥꯏꯔꯒ ꯃꯦꯝꯆꯥ ꯐꯃꯨꯡꯗꯒꯤ ꯇꯞꯅ ꯀꯨꯝꯊꯔꯒ ꯆꯥꯛꯈꯨꯝꯗ ꯆꯪꯂꯛꯏ꯫ "ꯏꯕꯦꯝꯃ꯫" ꯑꯕꯦꯝ ꯃꯃꯥꯏ ꯁꯠ ꯂꯩꯊꯣꯛꯈꯤ꯫ "ꯏꯃꯥ꯫" ꯃꯦꯝꯆꯥꯅ, "ꯏꯆꯥꯕꯨ ꯀꯩꯗꯧꯔꯒꯦ?" "ꯏꯃꯥ, ꯉꯁꯤꯗꯤ ꯅꯆꯥ ꯋꯥꯍꯪ ꯈꯔ ꯍꯪꯖꯒꯦ, ꯏꯃꯥꯒꯤ ꯄꯥꯎꯈꯨꯝ ꯄꯤꯗ꯭ꯔꯤꯉꯩꯗ꯫" "ꯀꯔꯤ ꯋꯥꯍꯪꯅꯣ? ꯍꯪꯉꯨ꯫" "ꯏꯃꯥ, ꯅꯨꯡꯉꯥꯏꯕ ꯏꯃꯨꯡ ꯍꯥꯏꯕꯁꯦ ꯀꯔꯝꯕ, ꯀꯃꯥꯏꯅ ꯇꯧꯕ ꯏꯃꯨꯡꯅꯣ? ꯍꯥꯏꯕꯗꯤ ꯄꯩꯁꯥ ꯄꯥꯏꯔꯒ ꯍꯦꯛꯇ ꯅꯨꯡꯉꯥꯏꯒꯗ꯭ꯔꯥ?" ꯃꯦꯝꯆꯥ ꯇꯞꯅ, ꯏꯕꯦꯝꯃ, ꯅꯨꯡꯉꯥꯏꯕ ꯏꯃꯨꯡ ꯍꯥꯏꯕꯁꯦ ꯄꯩꯁꯥ ꯄꯥꯏꯔꯒ ꯍꯦꯛꯇ ꯅꯨꯡꯉꯥꯏꯕ ꯅꯠꯇꯦ꯫ ꯂꯩꯃꯤꯟꯅꯔꯤꯕ ꯃꯌꯥꯝꯗꯣ ꯋꯥꯈꯜ ꯇꯤꯟꯅꯗ꯭ꯔꯗꯤ ꯍꯦꯛꯇ ꯈꯠꯅ ꯆꯩꯅ ꯊꯣꯛꯀꯅꯤ꯫ ꯍꯣꯏ, ꯁꯦꯜꯅ ꯂꯩꯕ ꯂꯣꯏꯅ ꯌꯥꯔꯦ ꯍꯧꯖꯤꯛꯇꯤ꯫ ꯑꯗꯨꯕꯨ ꯑꯗꯨꯝꯕ ꯋꯥꯈꯜꯗꯨꯗꯤ ꯑꯐꯕ ꯅꯠꯇꯦ꯫ ꯒ꯭ꯌꯥꯟ ꯇꯥꯕ, ꯀꯠꯊꯣꯛꯄ ꯉꯝꯕ, ꯃꯤꯒꯤ ꯑꯋꯥꯕ ꯈꯪꯕ ꯃꯤꯑꯣꯏꯗꯤ ꯃꯤꯕꯨ ꯆꯞ ꯃꯥꯟꯅꯅ ꯌꯦꯡꯂꯛꯀꯅꯤ꯫ ꯒ꯭ꯌꯥꯟ ꯋꯥꯠꯄ ꯃꯤꯗꯤ ꯁꯦꯜꯅ ꯂꯩꯕꯩ ꯋꯥꯈꯜꯗ ꯂꯥꯛꯀꯅꯤ꯫ ꯑꯕꯦꯝꯅ, "ꯃꯤ ꯌꯥꯝꯕ ꯏꯃꯨꯡꯒ ꯌꯥꯝꯗꯕ ꯏꯃꯨꯡꯒ ꯀꯅꯥꯅ ꯍꯦꯟꯅ ꯅꯨꯡꯉꯥꯏꯒꯅꯤ?" ꯃꯦꯝꯆꯥꯅ, "ꯃꯤ ꯌꯥꯝꯃꯗꯤ ꯋꯥ ꯌꯥꯝꯃꯤ, ꯋꯥ ꯌꯥꯝꯂꯗꯤ ꯋꯥꯊꯣꯛ ꯑꯣꯏ꯫ ꯑꯗꯨꯅ ꯂꯤꯡꯖꯦꯜ ꯃꯥꯟꯅꯗ꯭ꯔꯗꯤ, ꯑꯐꯕ ꯃꯥꯟꯅꯔꯛꯇ꯭ꯔꯗꯤ ꯑꯀꯥꯏꯕ ꯌꯥꯝꯅ ꯂꯥꯛꯀꯅꯤ꯫ ꯍꯣꯏ, ꯑꯄꯨꯟꯕꯅ ꯖꯣꯏ ꯑꯣꯏ ꯍꯥꯏꯅꯔꯤꯕꯅꯤ꯫ ꯃꯤ ꯌꯥꯝꯂꯁꯨ ꯋꯥꯈꯜ ꯆꯥꯟꯅꯗ꯭ꯔꯗꯤ ꯅꯨꯡꯇꯤꯒꯤ ꯏꯔꯥꯡ ꯊꯣꯛꯀꯅꯤ꯫ ꯃꯤ ꯌꯥꯝꯗꯕ ꯏꯃꯨꯡ, ꯁꯦꯜ ꯐꯅ ꯄꯥꯏꯔꯁꯨ ꯅꯨꯡꯉꯥꯏꯕ ꯍꯧꯅꯗꯦ꯫ ꯃꯤꯅ ꯎꯁꯤꯠꯇꯕꯅꯤ꯫ ꯄꯩꯁꯥ ꯂꯥꯛ ꯄꯥꯏꯔꯁꯨ ꯁꯨꯡꯎꯠ ꯎꯁꯤꯠꯂꯣꯏ꯫ ꯏꯃꯨꯡꯗꯒꯤ ꯈꯨꯗꯣꯡꯊꯤꯕ ꯑꯃ ꯂꯥꯛꯄꯗ ꯃꯤ ꯋꯥꯠꯄꯩ ꯑꯋꯥꯕ ꯃꯌꯥꯝ ꯃꯥꯌꯣꯛꯅꯔꯛꯀꯅꯤ꯫" ꯑꯕꯦꯝꯅ, "ꯑꯗꯨꯗꯤ ꯈ꯭ꯋꯥꯏꯗꯒꯤ ꯐꯕ ꯅꯨꯡꯉꯥꯏꯕꯁꯤ ꯀꯔꯤꯅꯅꯣ ꯑꯣꯏꯗꯣꯏꯁꯦ?" "ꯃꯤ ꯌꯥꯝꯃꯟꯗ꯭ꯔꯁꯨ ꯑꯋꯥꯕ ꯑꯣꯏ, ꯌꯥꯝꯃꯜꯂꯁꯨ ꯑꯋꯥꯕ ꯑꯣꯏ꯫ ꯆꯥꯡꯆꯠ ꯍꯥꯏꯕ ꯑꯃ ꯂꯩꯕꯅꯤ꯫ ꯏꯃꯨꯡꯗꯨꯗ ꯂꯩꯒꯗꯧꯔꯤꯕꯗꯣ ꯋꯥꯈꯜ ꯆꯥꯟꯅꯔꯗꯤ ꯅꯨꯡꯉꯥꯏꯕꯁꯨ ꯂꯩ꯫ ꯏꯆꯥꯅ ꯌꯥꯝ ꯀꯨꯞꯅ ꯍꯪꯂꯤꯁꯤꯕꯨ ꯀꯩꯗꯧꯔꯒꯦ?" "ꯏꯃꯥ, ꯁꯨꯝ ꯈꯪꯅꯤꯡꯗꯨꯅ ꯍꯪꯕꯅꯤ꯫ ꯏꯆꯥꯅ ꯉꯁꯤ ꯀꯞꯂꯤꯗꯨꯅ ꯀꯩꯒꯤꯅꯣ?" "ꯇꯥꯏꯕꯪꯄꯥꯜꯁꯤꯗ ꯏꯃꯥ ꯕꯕꯥꯅ ꯑꯩꯈꯣꯏꯕꯨ ꯄꯣꯛꯄꯤꯔꯝꯕꯁꯦ ꯅꯆꯥ ꯂꯃꯟ ꯁꯤꯡꯕ ꯉꯝꯒꯅꯤ ꯊꯥꯖꯗꯦ꯫ ꯑꯗꯨꯕꯨꯅꯦ ꯏꯃꯥ, ꯑꯩꯈꯣꯏꯅ ꯈꯤꯇꯪ ꯁꯣꯠꯅ ꯍꯤꯡꯕꯁꯤꯗ ꯃꯤꯅ ꯑꯩꯈꯣꯏꯕꯨ ꯍꯦꯛ ꯍꯦꯛ ꯎꯁꯤꯠꯇꯕꯒꯨꯝ ꯇꯧꯔꯛꯄꯁꯦ ꯅꯆꯥ ꯈꯥꯡꯕ ꯌꯥꯝꯅ ꯋꯥꯏ ꯏꯃꯥ꯫" "ꯏꯃꯥꯒꯤ ꯕꯦꯝꯃ, ꯑꯋꯥꯕ ꯀꯌꯥ ꯀꯌꯥ ꯄꯨꯜꯂꯒ ꯅꯨꯡꯉꯥꯏꯕ ꯃꯤꯀꯨꯞ ꯑꯃꯠꯇ ꯑꯣꯏꯔꯕꯁꯨ ꯐꯪꯗꯣꯏꯅꯤ꯫ ꯁꯨꯝ ꯋꯥꯗꯨꯅ ꯂꯩꯕ ꯌꯥꯄꯣꯟꯇꯦꯗ꯫ ꯏꯆꯥꯁꯤꯗꯤ ꯀꯩꯁꯨ ꯈꯜꯂꯨꯅꯨꯁꯦ꯫" "ꯏꯃꯥ, ꯐꯔꯦꯁꯦ, ꯑꯩ ꯀꯩꯁꯨ ꯑꯋꯥꯕꯁꯦ ꯈꯜꯂꯔꯣꯏ꯫ ꯂꯥꯏꯔꯕꯤ ꯑꯩꯈꯣꯏꯅ ꯑꯁꯥ ꯆꯥꯎꯔꯨꯕꯒꯤ ꯀꯥꯟꯅꯕ ꯂꯩꯔꯣꯏ꯫ ꯑꯗꯨꯅ ꯏꯁꯥꯒ ꯆꯥꯟꯅꯕ ꯑꯁꯥ ꯑꯃꯗ ꯍꯤꯡꯖꯕ ꯁꯤꯗꯩ ꯍꯦꯟꯕ ꯂꯩꯇ꯭ꯔꯦ꯫ ꯈꯜꯂꯔꯣꯏ ꯑꯃꯨꯛ ꯍꯟꯅ ꯑꯣꯏꯔꯣꯏꯗꯕ ꯋꯥꯈꯜ꯫" "ꯈꯜꯂꯨꯅꯨ, ꯈꯜꯂꯨꯅꯨ ꯏꯆꯥꯁꯤꯗꯤ꯫ ꯃꯇꯝꯅ ꯄꯨꯔꯛꯄ ꯑꯑꯣꯟꯕꯗꯣ ꯉꯥꯏꯕ ꯇꯥꯕꯅꯤ꯫" "ꯍꯣꯏ ꯏꯃꯥ꯫" ꯑꯁꯨꯝꯅ ꯅꯨꯃꯤꯠꯇꯨ ꯃꯈꯣꯏ ꯃꯔꯤꯃꯛ ꯇꯨꯝꯕ ꯌꯥꯗꯅ ꯅꯨꯃꯤꯠꯇꯨ ꯍꯧꯈ꯭ꯔꯦ꯫ ꯅꯣꯡ ꯉꯥꯜꯂꯒ ꯃꯈꯣꯏ ꯃꯔꯤꯃꯛ ꯀꯣꯂꯦꯖ ꯑꯃꯠꯇ ꯆꯠꯅꯗ꯭ꯔꯦ꯫ ꯑꯕꯦꯝꯁꯨ ꯐꯅꯦꯛ ꯁꯥꯗꯨꯅ ꯂꯩꯈ꯭ꯔꯦ꯫ ꯇꯁꯦꯡꯅ ꯀꯣꯂꯦꯖꯀꯤ ꯑꯦꯛꯖꯥꯝꯁꯨ ꯀꯨꯏꯔꯛꯇ꯭ꯔꯕꯅꯤ꯫ ꯐꯣꯟ ꯇꯧꯕ ꯏꯀꯥꯏꯅꯗꯨꯅ ꯃꯔꯤꯃꯛ ꯄꯥꯎ ꯐꯥꯎꯅꯗꯕ ꯅꯨꯃꯤꯠ 5ꯅꯤ ꯁꯨꯖꯜꯂꯛꯏ꯫ ꯑꯦꯛꯖꯥꯝꯒꯤ ꯔꯨꯇꯤꯟ ꯄꯤꯕꯗꯩ ꯃꯍꯩ ꯃꯍꯩ ꯀꯣꯂꯦꯖ ꯀꯥꯅꯔꯛꯏ꯫ ꯃꯈꯣꯏ ꯃꯔꯤꯁꯨ ꯅꯨꯃꯤꯠꯇꯨ ꯆꯞ ꯃꯥꯟꯅꯅ ꯍꯦꯛ ꯀꯣꯂꯦꯖꯇ ꯊꯦꯡꯅꯈ꯭ꯔꯦ꯫ ꯑꯗꯨꯕꯨ ꯀꯅꯥꯁꯨ ꯍꯣꯏ ꯃꯩ ꯍꯥꯏꯅꯗ꯭ꯔꯦ꯫ ꯁ꯭ꯋꯤꯇꯤ ꯑꯕꯦꯝꯗꯤ ꯋꯥꯔꯤ ꯁꯥꯟꯅꯔꯝꯃꯤ꯫ ꯁ꯭ꯋꯤꯇꯤꯅ, "ꯚꯥꯏ, ꯍꯣꯔꯦꯟ ꯍꯥꯐꯇ ꯋꯥꯔꯤ ꯑꯔꯨꯕ ꯈꯔ ꯈꯟꯅꯁꯤ꯫" "ꯀꯌꯥꯝ ꯂꯨꯕ ꯋꯥꯔꯤꯅꯣ ꯚꯥꯏ?" "ꯈꯔ ꯂꯨꯔꯦ꯫" "ꯍꯣꯏ, ꯍꯣꯏ꯫" ꯑꯁꯨꯝꯅ ꯖꯦꯀꯣꯕ ꯔꯣꯖꯔꯗꯤ ꯅꯨꯃꯤꯠꯇꯨ ꯋꯥꯔꯤ ꯀꯌꯥ ꯁꯥꯟꯅꯗꯦ, ꯅꯨꯄꯤꯔꯣꯝꯗꯁꯨ ꯍꯟꯅ ꯌꯦꯡꯖꯗ꯭ꯔꯦ꯫ ꯕ꯭ꯔꯦꯛ ꯃꯇꯝ ꯑꯣꯏꯔꯗꯨꯅ ꯁ꯭ꯋꯤꯇꯤꯒ ꯑꯕꯦꯝꯒ ꯊꯣꯔꯛꯏ꯫ ꯁ꯭ꯋꯤꯇꯤꯅ, "ꯚꯥꯏ, ꯁꯥꯎꯗꯤ ꯁꯥꯎꯅꯨꯕ, ꯍꯥꯟꯅ ꯍꯥꯏꯍꯧꯒꯦꯀꯣ꯫" ꯑꯕꯦꯝꯅ, "ꯀꯩ ꯋꯥꯅꯣ ꯚꯥꯏ?" ꯁ꯭ꯋꯤꯇꯤꯅ, "ꯑꯩꯅ ꯍꯥꯏꯗꯧ ꯋꯥꯁꯦ ꯀꯅꯥꯗꯁꯨ ꯇꯝꯊꯣꯛꯄꯤꯒꯅꯨ꯫" "ꯇꯝꯊꯣꯛꯂꯣꯏꯌꯦ ꯚꯥꯏ, ꯍꯥꯏꯔꯛꯑꯣ꯫" ꯅꯥꯀꯟꯗꯒꯤ ꯖꯦꯀꯣꯕꯅ, "ꯁ꯭ꯋꯤꯇꯤ꯫" ꯁ꯭ꯋꯤꯇꯤ ꯈꯪꯄ꯭ꯔꯦꯛ ꯈꯪꯉꯤ꯫ "ꯑꯍꯥ!" ꯖꯦꯀꯣꯕ ꯁ꯭ꯋꯤꯇꯤ ꯃꯅꯥꯛꯇ ꯐꯝꯂꯛꯏ꯫ "ꯑꯩꯅꯗꯤ ꯀꯣꯏꯊꯤ ꯊꯤꯔꯒ ꯅꯣꯏ ꯑꯅꯤꯗꯪ ꯀꯩ ꯋꯥꯔꯤꯅꯣ?" ꯁ꯭ꯋꯤꯇꯤꯅ, "ꯁꯨꯝ ꯍꯪꯆꯤꯠ ꯂꯥꯡꯕ ꯊꯣꯔꯛꯄꯅꯦ, ꯀꯩꯗꯧꯔꯒꯦ?" "ꯑꯩꯈꯣꯏꯅꯤ ꯋꯥꯔꯤ ꯈꯔ ꯁꯥꯟꯅꯧꯁꯤ ꯂꯥꯛꯑꯣ꯫" "ꯚꯥꯏ, ꯑꯕꯦꯝ ꯅꯈꯣꯏꯅꯤ ꯋꯥꯔꯧꯅꯩꯗꯣ ꯆꯝꯊꯣꯛꯅꯧ꯫ ꯄꯥꯈꯪ ꯂꯩꯁꯥꯕꯤ ꯐꯥꯔꯒ ꯑꯉꯥꯡ ꯃꯆꯥꯗꯧꯅ꯫" ꯑꯗꯨ ꯍꯥꯏꯔꯝꯂꯒ ꯖꯦꯀꯣꯕꯅ ꯁ꯭ꯋꯤꯇꯤꯒꯤ ꯃꯈꯨꯠ ꯆꯤꯡꯂꯒ ꯄꯨꯊꯣꯛꯈ꯭ꯔꯦ꯫ ꯑꯃꯨꯛꯁꯨ ꯂꯛꯅꯔꯝꯃꯤ꯫ "ꯅꯨꯡꯁꯤꯕꯩ ꯈꯨꯕꯥꯛ ꯃꯆꯥ ꯑꯃꯈꯛ ꯊꯥꯕꯕꯨ ꯑꯗꯨꯛ ꯋꯥꯔꯧꯔꯗꯤ ꯃꯩꯔꯨꯕꯤ ꯃꯥꯜꯂꯤꯀꯣ꯫ ꯑꯩꯈꯣꯏꯗꯤ ꯎꯔꯦꯗꯅ ꯁꯦ꯫" ꯖꯦꯀꯣꯕ ꯅꯣꯛꯁꯤꯟꯅꯔꯒ ꯆꯠꯈ꯭ꯔꯦ꯫ ꯁ꯭ꯋꯤꯇꯤꯗꯤ ꯅꯣꯛꯆꯗꯦ꯫ ꯃꯍꯥꯛꯅ ꯍꯥꯏꯔꯤꯕꯗꯨ ꯇꯥꯠꯅꯤ ꯈꯪꯉꯤ꯫ ꯖꯦꯀꯣꯕꯀꯤ ꯑꯋꯥꯕ ꯎꯔꯒ ꯑꯃꯨꯛꯀ ꯍꯦꯟꯅ ꯆꯩꯅꯥ ꯍꯟꯖꯤꯟ ꯍꯟꯖꯤꯟ ꯐꯥꯎꯔꯛꯏ꯫ ꯔꯣꯖꯔ ꯍꯣꯏ ꯃꯩ ꯍꯥꯏꯕ ꯉꯝꯖꯗꯦ꯫ ꯇꯨꯃꯤꯟꯅ ꯅꯥꯀꯟꯗ ꯂꯦꯞꯇꯨꯅ ꯂꯩ꯫ ꯑꯕꯦꯝꯁꯨ ꯅꯥꯀꯟꯗ ꯑꯣꯟꯊꯣꯛꯂꯒ ꯇꯨꯃꯤꯟꯅ ꯂꯩꯔꯝꯃꯤ꯫ ꯑꯕꯦꯝꯅ ꯍꯣꯏ ꯃꯩ ꯍꯥꯏꯔꯛꯇꯕꯗꯨꯗ ꯔꯣꯖꯔꯅ ꯇꯞꯅ, "ꯋꯥꯔꯧꯔꯤꯕ꯭ꯔꯥ?" ꯑꯕꯦꯝꯁꯨ ꯇꯞꯅ, "ꯑꯩꯒꯤ ꯊꯃꯣꯏꯅꯗꯤ ꯀꯅꯥꯕꯨꯁꯨ ꯋꯥꯔꯧꯖꯗꯦ꯫ ꯈꯪꯗ ꯑꯈꯪꯕ ꯁꯥꯔꯨꯕꯩꯅꯦ꯫" ꯇꯞꯅ ꯅꯣꯛꯂꯛꯏ꯫ "ꯃꯈꯣꯏ ꯑꯅꯤ ꯅꯨꯡꯁꯤꯅꯩ ꯍꯥꯏꯕ ꯑꯩꯗꯤ ꯈꯪꯂꯨꯗ꯭ꯔꯦ꯫ ꯃꯤꯒꯤ ꯅꯨꯡꯁꯤꯅꯕꯗ ꯍꯩꯄꯥ ꯁꯥꯔꯨꯕꯩ ꯑꯩꯒꯤ ꯏꯔꯥꯜ ꯑꯣꯏꯔꯝꯂꯦ꯫ ꯃꯔꯨꯞ ꯑꯃꯅ ꯑꯃꯒꯤꯗꯃꯛ ꯀꯗꯥꯏ ꯐꯥꯎꯕ ꯀꯠꯊꯣꯛꯄ ꯉꯝꯒꯦ ꯍꯥꯏꯕꯗꯣ ꯃꯌꯦꯛ ꯁꯦꯡꯅ ꯈꯪꯂꯦ꯫" ꯔꯣꯖꯔꯅ, "ꯍꯣꯏ, ꯑꯩꯒꯤ ꯊꯋꯥꯏꯗꯩ ꯍꯦꯟꯅ ꯇꯥꯡꯕꯁꯦ ꯇꯥꯏꯕꯪꯁꯤꯗ ꯑꯩꯒꯤ ꯕꯦꯁ ꯐ꯭ꯔꯦꯟ ꯖꯦꯀꯣꯕꯅꯦ꯫ ꯃꯥꯗꯤ ꯑꯋꯥꯕꯁꯦ ꯈꯥꯡꯕ ꯉꯝꯗꯕꯅꯤ꯫ ꯃꯥꯅ ꯋꯥꯔꯗꯤ ꯏꯃꯨꯡ ꯇꯨꯝꯒꯅꯤ ꯍꯥꯏꯔꯤꯕꯅꯤ ꯖꯦꯀꯣꯕꯀꯤ ꯃꯃꯥꯍꯣꯏꯅ꯫ ꯑꯗꯨꯅ ꯖꯦꯀꯣꯕꯅ ꯋꯥꯕ ꯂꯩꯔꯕꯁꯨ ꯑꯩꯅ ꯍꯥꯏꯗꯣꯔꯛꯑꯣ ꯑꯟꯇꯤꯅ ꯍꯦꯛ ꯍꯦꯛ ꯍꯥꯏꯈꯤ꯫ ꯍꯧꯖꯤꯛꯄꯨꯗꯤ ꯋꯥꯗ꯭ꯔꯦꯗ, ꯃꯈꯣꯏ ꯑꯅꯤ ꯑꯣꯏꯅꯖꯕ ꯑꯣꯏꯔꯝꯂꯦ꯫ ꯃꯇꯥꯡ ꯆꯥꯗꯅ ꯃꯔꯨꯞꯀꯤ ꯃꯤꯆꯪ ꯆꯪꯂꯨꯕ ꯑꯩꯒꯤꯁꯨ ꯏꯔꯥꯜ ꯆꯥꯎꯅ ꯂꯩꯔꯝꯃꯦ꯫ ꯁꯨꯝ ꯅꯪꯒꯤ ꯋꯥꯍꯩ ꯈꯔꯗꯨꯗ ꯑꯩꯉꯣꯟꯗ ꯑꯣꯏꯅ ꯆꯩꯅꯥ ꯐꯥꯎꯔꯛꯄꯒꯤꯅꯤ꯫ ꯃꯔꯝꯗꯤ ꯅꯨꯃꯤꯠꯇꯨꯗ ꯖꯦꯀꯣꯕꯅ ꯁ꯭ꯋꯤꯇꯤ ꯅꯨꯡꯁꯤꯕꯩ ꯋꯥꯖꯈꯤꯕꯗꯣ ꯑꯩꯁꯨ ꯏꯁꯥꯗ ꯐꯥꯎꯕ ꯑꯗꯨꯅꯅꯦ꯫ ꯁ꯭ꯋꯤꯇꯤꯁꯨ ꯌꯥꯝ ꯆꯝꯖꯕꯅꯤꯅ ꯃꯥꯁꯨ ꯃꯁꯥꯒ ꯁꯣꯟꯕꯒ ꯄꯥꯈꯠꯄꯩ ꯋꯥꯟꯊꯈꯤꯕꯅꯦ꯫ ꯋꯥꯈꯜ ꯖꯥꯠ ꯖꯥꯠ ꯈꯜꯂꯨꯔ ꯃꯥꯜꯂꯦ꯫" ꯑꯕꯦꯝꯁꯨ ꯅꯣꯛꯆꯩ꯫ "ꯍꯥꯏꯌꯦ ꯃꯥꯅ꯫ ꯑꯗꯨ ꯅꯪꯅꯁꯨ ꯅꯣꯛꯂꯒ ꯔꯥꯁꯤꯔꯩ ꯍꯥꯏꯔꯛꯄꯒꯤ ꯋꯥꯈꯜꯗꯣ ꯁꯨꯝ ꯄꯥꯈꯠꯂꯤꯉꯩꯗꯨꯗ ꯖꯦꯀꯣꯕꯅ ꯑꯃꯨꯛ ꯃꯉꯣꯟꯗ ꯃꯨꯟꯅ ꯌꯦꯡꯂꯒ ꯅꯣꯛꯂꯝꯕꯗꯨꯗꯅꯦ꯫ ꯑꯗꯩ ꯆꯠꯇꯣꯏꯁꯨ ꯅꯈꯣꯏ ꯌꯨꯝꯗꯅꯦ ꯍꯥꯏꯕꯗꯨꯗ ꯃꯥꯗꯤ ꯀꯤꯔꯨꯔꯕ꯫ ꯑꯩ ꯑꯣꯏꯔꯁꯨ ꯀꯤꯔꯅꯤ꯫" ꯔꯣꯖꯔꯅ, "ꯌꯥꯏꯍꯦ ꯅꯣꯏ ꯑꯅꯤꯁꯦ꯫" ꯃꯈꯣꯏ ꯑꯅꯤꯅ ꯅꯣꯛꯄ ꯎꯔꯒ ꯂꯥꯞꯇꯛꯅ ꯖꯦꯀꯣꯕꯁꯨ ꯑꯃꯨꯛ ꯅꯣꯛꯆꯩ꯫ ꯖꯦꯀꯣꯕꯅ, "ꯚꯥꯏ, ꯅꯪꯅ ꯅꯨꯡꯉꯥꯏꯔꯗꯤ ꯑꯩꯒꯤꯁꯨ ꯅꯨꯡꯉꯥꯏꯕꯅꯦ꯫ ꯅꯪꯅ ꯋꯥꯔꯗꯤ ꯑꯩꯁꯨ ꯋꯥꯒꯅꯤ꯫" ꯁ꯭ꯋꯤꯇꯤ ꯋꯥꯈꯜꯗ, "ꯑꯩꯅ ꯍꯦꯟꯅ ꯋꯥꯏꯌꯦ ꯖꯦꯀꯣꯕ꯫" ꯔꯣꯖꯔꯒ ꯑꯕꯦꯝꯒ ꯅꯣꯛꯄ ꯎꯔꯒ ꯁ꯭ꯋꯤꯇꯤ ꯃꯁꯥꯗ ꯁꯥꯎꯅꯤꯡꯕ ꯐꯥꯎꯔꯛꯏ꯫ ꯀꯜꯂꯛꯎꯕ ꯅꯠꯇꯦ ꯐꯥꯎꯔꯤꯕꯗꯨ, ꯖꯦꯀꯣꯕꯀꯤ ꯊꯃꯣꯏꯗ ꯆꯥꯛꯂꯤꯕꯗꯨ ꯃꯩꯁꯥ ꯐꯥꯎꯔꯨꯕꯒꯤꯅꯤ꯫ ꯖꯦꯀꯣꯕꯅ ꯁ꯭ꯋꯤꯇꯤꯗ ꯌꯦꯡꯂꯛꯄꯗ ꯁ꯭ꯋꯤꯇꯤꯗꯤ ꯁꯥꯎꯅꯤꯡꯕꯩ ꯁꯛꯇꯝꯗꯨꯗ ꯔꯣꯖꯔ ꯑꯕꯦꯝꯕꯨ ꯌꯦꯡꯂꯝꯃꯤ꯫ ꯖꯦꯀꯣꯕꯅ ꯁ꯭ꯋꯤꯇꯤꯒꯤ ꯃꯈꯨꯠ ꯄꯥꯏꯔꯒ, "ꯀꯩꯒꯤꯅꯣ ꯑꯗꯨꯛ ꯁꯥꯎꯅ ꯌꯦꯡꯂꯤꯗꯨꯕꯣ? ꯅꯨꯡꯁꯤꯗ꯭ꯔꯣ ꯑꯅꯤꯁꯦ?" ꯁ꯭ꯋꯤꯇꯤ ꯁꯥꯎꯔꯒ, "ꯅꯨꯡꯁꯤꯔꯝꯃꯦ ꯃꯇꯝ ꯑꯃꯗ, ꯑꯗꯨꯕꯨ ꯍꯧꯖꯤꯛꯇꯤ ꯅꯨꯡꯁꯤꯌꯨ ꯌꯥꯗ꯭ꯔꯦ꯫" ꯖꯦꯀꯣꯕ ꯉꯛꯅ, "ꯑꯦ, ꯀꯩꯒꯤꯅꯣ ꯍꯥꯏꯁꯦ?" ꯁ꯭ꯋꯤꯇꯤ ꯋꯥ ꯂꯣꯠꯂꯒ, "ꯑꯩ ꯔꯣꯖꯔ ꯅꯨꯡꯁꯤ꯫" ꯖꯦꯀꯣꯕ ꯑꯃꯨꯛꯀ ꯍꯦꯟꯅ ꯉꯛꯏ꯫ "ꯀꯔꯤ?" ꯁ꯭ꯋꯤꯇꯤꯅ, "ꯑꯁꯦꯡꯕꯅꯦ, ꯅꯨꯄꯤ ꯑꯣꯏꯅ ꯄꯣꯛꯂꯨꯕꯅ ꯑꯩꯒꯤ ꯅꯨꯡꯁꯤꯕꯁꯦ ꯃꯐꯝꯗ ꯐꯣꯡꯗꯣꯛꯄ ꯉꯝꯈꯤꯗ꯭ꯔꯦ꯫" ꯑꯗꯨ ꯍꯥꯏꯔꯒ ꯁ꯭ꯋꯤꯇꯤ ꯈꯥꯡꯕ ꯉꯝꯗ꯭ꯔꯗꯨꯅ ꯀꯞꯄꯤ꯫ ꯖꯦꯀꯣꯕꯅ ꯁ꯭ꯋꯤꯇꯤꯕꯨ ꯊꯦꯝꯖꯤꯟꯕꯤ꯫ "ꯅꯪꯗꯤ ꯑꯩꯒꯤ ꯑꯁꯦꯡꯕ ꯃꯔꯨꯞꯅꯦ꯫ ꯑꯩꯒꯤ ꯁꯝꯗ ꯀꯠꯊꯣꯛꯄ ꯇꯝꯃꯨ꯫ ꯃꯁꯤꯅ ꯃꯤꯑꯣꯏꯕ ꯑꯩꯈꯣꯏꯒꯤ ꯑꯊꯣꯏꯕ ꯒꯨꯟꯅꯤ ꯁ꯭ꯋꯤꯇꯤ꯫ ꯑꯩ ꯈꯥꯡꯕ ꯌꯥꯝꯅ ꯋꯥꯏ꯫ ꯑꯁꯨꯝꯅ ꯀꯌꯥꯝ ꯀꯨꯏꯅ ꯈꯥꯡꯈꯣ ꯍꯥꯏꯕꯅꯣ? ꯖꯦꯀꯣꯕ ꯎꯄꯥꯏ ꯂꯩꯇ꯭ꯔꯗꯨꯅ, "ꯑꯩꯈꯣꯏꯅꯤ ꯆꯍꯤ ꯃꯥꯡꯂꯁꯅꯨ, ꯕꯦꯡꯒ꯭ꯂꯣꯔꯗ ꯆꯪꯈ꯭ꯔꯁꯦ꯫ ꯑꯆꯪꯕ ꯄꯩꯁꯥ ꯑꯩ ꯂꯣꯏꯅ ꯄꯨꯊꯣꯛꯀꯦ꯫ ꯑꯩꯁꯨ ꯈꯥꯡꯕ ꯋꯥꯏ꯫" ꯑꯩ ꯃꯗꯨ ꯉꯝꯂꯣꯏꯌꯦ, ꯖꯦꯀꯣꯕ꯫ ꯑꯩꯅ ꯍꯥꯏꯁꯦ, ꯑꯩꯈꯣꯏ ꯂꯣꯏꯅꯃꯛꯀꯤ ꯑꯐꯕ ꯑꯣꯏꯅꯕꯅꯦ꯫ ꯑꯩꯈꯣꯏꯅꯤꯅ ꯃꯔꯝ ꯑꯣꯏꯔꯒ ꯑꯅꯤꯁꯦ ꯑꯄꯟꯕ ꯄꯤꯔꯔꯣꯏꯁꯦ꯫ ꯁ꯭ꯋꯤꯇꯤ ꯃꯄꯤꯗꯨ ꯂꯦꯞꯄ ꯂꯩꯇꯅ ꯇꯥꯔꯛꯏ꯫ ꯖꯦꯀꯣꯕꯅ ꯃꯄꯤꯗꯨ ꯇꯩꯊꯣꯛꯄꯤ꯫ ꯄ꯭ꯂꯤꯖ, ꯁ꯭ꯋꯤꯇꯤ, ꯄ꯭ꯂꯤꯖ꯫ ꯑꯩ ꯈꯜꯂꯛꯈꯤꯒꯦ꯫ ꯈꯜꯂꯣ ꯐꯖꯅ꯫ ꯑꯗꯨꯒ ꯑꯊꯨꯕꯤꯗ ꯄꯥꯎꯈꯨꯝ ꯄꯤꯔꯣ꯫ ꯑꯩ ꯐ꯭ꯂꯥꯏꯠ ꯇꯤꯀꯦꯠ ꯀꯛꯈ꯭ꯔꯒꯦ꯫ ꯑꯗ ꯇꯝꯂꯨꯔꯁꯦ꯫ ꯃꯈꯣꯏ ꯑꯅꯤ ꯎꯔꯤꯉꯩ ꯑꯩꯈꯣꯏ ꯑꯅꯤ ꯊꯃꯣꯏ ꯍꯟꯖꯤꯟ ꯍꯟꯖꯤꯟ ꯀꯥꯏꯔꯅꯤ꯫ ꯑꯗꯣ ꯆꯤꯡꯅꯒꯅꯨ꯫ ꯀꯣꯂꯦꯖ ꯂꯣꯏꯗ꯭ꯔꯤꯐꯥꯎ ꯑꯩꯅ ꯅꯪꯕꯨ ꯒꯔꯜꯁ ꯍꯣꯁꯇꯦꯜꯗ ꯊꯝꯅꯤꯌꯦ, ꯄ꯭ꯔꯣꯃꯤꯁ꯫ ꯁ꯭ꯋꯤꯇꯤ ꯖꯦꯀꯣꯕꯇ ꯌꯦꯡꯕꯗꯨ ꯉꯝꯖꯗ ꯋꯥꯍꯩꯗꯨ ꯇꯥꯔꯒ ꯑꯃꯨꯛꯁꯨ ꯈꯟꯖꯩ꯫ ꯅꯍꯥꯛꯅ ꯋꯥꯕ ꯎꯔꯒ ꯑꯩꯁꯨ ꯌꯥꯝꯅ ꯋꯥꯏ꯫ ꯑꯣꯏꯗꯕꯁꯨ ꯉꯥꯡꯕ ꯍꯩꯔꯦ꯫ ꯅꯪꯕꯨ ꯅꯨꯡꯁꯤꯔꯨꯕꯩ꯫ ꯑꯉꯛꯄꯅꯤꯀꯣ, ꯖꯦꯀꯣꯕ꯫ ꯅꯪꯒꯤ ꯊꯃꯣꯏꯁꯦ ꯀꯌꯥꯗ ꯆꯝꯂꯕ꯫ ꯃꯇꯝꯁꯤꯗꯗꯤ ꯑꯄꯥꯝꯕ ꯅꯨꯡꯁꯤꯕ ꯁꯦꯠ ꯁꯦꯠꯇꯨꯅ ꯃꯨꯟꯅꯔꯕ ꯃꯇꯝꯁꯤꯗ ꯅꯪꯅ ꯅꯪꯒꯤ ꯃꯔꯨꯞꯀꯤꯗꯃꯛ ꯀꯠꯊꯣꯛꯄ ꯉꯝꯂꯤꯕ ꯊꯃꯣꯏꯗꯣ ꯑꯩ ꯉꯛꯇꯕ ꯉꯝꯗꯦ꯫ ꯖꯦꯀꯣꯕꯅ, "ꯆꯪꯂꯁꯤꯔꯥ?" ꯁ꯭ꯋꯤꯇꯤ ꯃꯄꯤꯗꯨ ꯇꯩꯊꯣꯛꯂꯒ, "ꯂꯧ, ꯀꯩꯁꯨ ꯈꯜꯂꯨꯔꯅꯨꯀꯣ꯫" ꯑꯁꯨꯝꯅ ꯀ꯭ꯂꯥꯁ ꯃꯊꯪ ꯃꯊꯪ ꯂꯣꯏꯈ꯭ꯔꯦ꯫ ꯁ꯭ꯋꯤꯇꯤꯅ ꯑꯕꯦꯝꯗ ꯍꯥꯏꯅꯤꯡꯕ ꯋꯥ ꯀꯌꯥꯗꯨ ꯖꯦꯀꯣꯕꯀꯤ ꯃꯇꯧ ꯎꯕꯗ ꯍꯥꯏꯕ ꯉꯝꯈꯤꯗ꯭ꯔꯦ꯫ ꯁꯨꯇꯤ ꯃꯇꯝ ꯑꯣꯏꯔꯗꯨꯅ ꯖꯦꯀꯣꯕꯀꯤ ꯕꯨꯂꯦꯠ ꯃꯅꯤꯡꯗ ꯁ꯭ꯋꯤꯇꯤ ꯇꯣꯡꯂꯒ ꯆꯠꯈ꯭ꯔꯦ꯫ ꯑꯕꯦꯝꯁꯨ ꯔꯣꯖꯔꯅ ꯊꯤꯟꯈ꯭ꯔꯦ꯫ ꯉꯥꯏꯍꯥꯛꯀꯤ ꯃꯇꯨꯡ ꯖꯦꯀꯣꯕ ꯃꯌꯨꯝ ꯌꯧꯔꯗꯨꯅ, "ꯏꯔꯤꯛ, ꯑꯦꯅꯤ!" ꯁ꯭ꯋꯤꯇꯤꯅ, "ꯃꯤꯁ ꯂꯥꯛꯑꯦ!" ꯏꯔꯤꯛꯅ, "ꯃꯤꯁ, ꯅꯪ ꯅꯥꯕ ꯐꯔꯕꯣ?" ꯖꯦꯀꯣꯕꯅ ꯁꯠ ꯂꯥꯎꯅ, "ꯐꯕꯩꯅꯦ ꯉꯁꯤ ꯂꯥꯛꯏꯁꯦ꯫" ꯁ꯭ꯋꯤꯇꯤꯅ, "ꯃꯤꯁ ꯅꯥꯕ ꯐꯔꯦ꯫ ꯉꯁꯤꯗꯩ ꯑꯃꯨꯛ ꯄꯔꯥ ꯇꯥꯛꯂꯗꯕꯅꯤ꯫" ꯑꯦꯅꯤꯅ, "ꯂꯥꯛꯑꯣ ꯃꯤꯁ꯫" ꯑꯉꯥꯡ ꯑꯅꯤꯗꯨꯅ ꯁ꯭ꯋꯤꯇꯤꯕꯨ ꯃꯈꯨꯠ ꯅꯥꯀꯟ ꯅꯥꯀꯟ ꯁꯝꯂꯒ ꯍꯔꯥꯎ ꯍꯔꯥꯎ ꯏꯃꯨꯡ ꯆꯪꯈ꯭ꯔꯦ꯫ ꯖꯦꯀꯣꯕꯁꯨ ꯆꯪꯂꯛꯏ꯫ ꯍꯣꯏ ꯃꯩ ꯍꯥꯏꯔꯝꯗꯅ ꯃꯥꯒꯤ ꯀꯥꯗ ꯀꯥꯈꯠꯈ꯭ꯔꯦ꯫ ꯗ꯭ꯔꯦꯁ ꯍꯣꯡꯗ꯭ꯔꯤꯉꯩꯗ ꯊꯥꯏꯅ ꯃꯥꯒꯤ ꯕꯥꯔꯗꯦꯗ ꯃꯆꯦꯇꯣꯟꯅ ꯄꯤꯈꯤꯕ ꯗꯥꯏꯔꯤꯗꯨ ꯊꯤꯔꯛꯏ꯫ ꯖꯦꯀꯣꯕꯅ, "ꯀꯗꯥꯏꯗ ꯆꯠꯈ꯭ꯔꯖꯥꯠꯅꯣꯅꯦ? ꯑꯣ, ꯀꯥꯎꯏꯅꯦꯍꯦ꯫" ꯑꯗꯨ ꯍꯥꯏꯔꯒ ꯂꯥꯏꯔꯤꯛ ꯃꯌꯥꯝ ꯊꯝꯕ ꯀꯥ ꯇꯣꯉꯥꯟꯕ ꯑꯃꯗ ꯂꯥꯛꯂꯒ ꯗꯥꯏꯔꯤꯗꯨ ꯄꯨꯁꯤꯟꯈ꯭ꯔꯦ꯫ ꯃꯆꯦꯇꯣꯟꯅ ꯎꯍꯧꯔꯦ꯫ ꯖꯦꯀꯣꯕ ꯗꯥꯏꯔꯤꯗꯨ ꯅꯣꯡꯇ ꯀꯩꯝꯇ ꯏꯗ꯭ꯔꯤꯕꯅꯤ꯫ ꯃꯆꯦꯇꯣꯟꯅ ꯍꯥꯏꯈꯤꯕꯗꯨ, "Happy birthday, my brother, ꯅꯣꯡꯁꯥꯕꯧ꯫" ꯖꯦꯀꯣꯕꯅ, "thanks ꯁꯤꯁ꯫ ꯀꯩꯅꯣ ꯁꯤꯕꯨ ꯆꯦꯇꯣꯟ? ꯍꯥꯡꯗꯣꯛꯂꯒ ꯌꯦꯡꯉꯣ꯫" ꯖꯦꯀꯣꯕ ꯄꯦꯀꯤꯡꯗꯨ ꯍꯥꯡꯗꯣꯛꯏ꯫ "ꯑꯦ, ꯗꯥꯏꯔꯤꯅꯦ꯫ ꯁꯤꯗꯤ ꯑꯩꯗꯤ ꯀꯩ ꯏꯗꯣꯏꯕ?" "ꯊꯝꯖꯤꯜꯂꯣ, ꯏꯅꯤꯡꯕꯒꯤ ꯃꯇꯝ ꯂꯥꯛꯈꯤꯅꯤꯌꯦ꯫" "ꯍꯣꯏ, ꯊꯝꯖꯤꯜꯂꯒꯦ꯫ ꯑꯗꯣ ꯑꯩꯗꯤ ꯏꯅꯤꯡꯕ ꯐꯥꯎꯗꯧ ꯃꯥꯟꯗꯦꯕꯨ꯫" ꯇꯣꯟ ꯅꯣꯛꯂꯒ, "ꯃꯤꯑꯣꯏꯕꯒꯤ ꯑꯄꯥꯝ ꯅꯨꯡꯁꯤ ꯍꯥꯏꯕꯁꯦ ꯀꯥꯟꯕ ꯌꯥꯗ꯭ꯔꯕ ꯄꯨꯟꯁꯤ ꯂꯝꯕꯤ ꯑꯃꯅꯤ꯫ ꯅꯨꯡꯁꯤꯕ ꯍꯥꯏꯕꯁꯦ ꯑꯩꯒꯤ ꯑꯣꯏꯕ ꯐꯪꯗꯕ ꯀꯥꯏꯅꯈꯤꯕꯁꯨ ꯀꯌꯥ ꯀꯌꯥꯅꯤ꯫ ꯗꯥꯏꯔꯤꯁꯤꯅ ꯅꯪꯒꯤ ꯄꯨꯟꯁꯤ ꯂꯝꯕꯤ ꯇꯥꯛꯀꯗꯧꯔꯤꯕꯅꯤ꯫ ꯍꯥꯏꯕꯗꯤ ꯃꯤꯑꯣꯏꯕ ꯑꯃꯅ ꯃꯍꯥꯛꯀꯤ ꯊꯃꯣꯏꯗ ꯀꯔꯤ ꯐꯥꯎꯔꯤ, ꯋꯥꯈꯜꯗ ꯀꯔꯤ ꯈꯜꯂꯤ ꯍꯥꯏꯕꯁꯦ ꯀꯅꯥꯅꯁꯨ ꯈꯪꯕ ꯅꯠꯇꯦ꯫ ꯆꯤꯡꯅꯕ ꯂꯩꯇꯅ ꯅꯪꯒꯤ ꯄꯨꯛꯅꯤꯡꯒꯤ ꯑꯅꯤꯡꯕ ꯑꯄꯥꯝꯕꯗꯣ ꯅꯅꯤꯡꯇꯝꯅ ꯏꯌꯨ꯫ ꯃꯗꯨꯅ ꯇꯨꯡꯗ ꯍꯧꯈ꯭ꯔꯕ ꯃꯌꯥꯝꯗꯣ ꯀꯥꯎꯈꯤꯕ ꯌꯥꯎꯔꯕꯁꯨ ꯅꯤꯡꯁꯤꯡꯗꯣꯏꯅꯤ꯫ ꯅꯪꯅ ꯑꯐꯥꯎꯕ ꯑꯣꯏꯈ꯭ꯔꯒ ꯅꯪꯒꯤ ꯋꯥꯔꯤ ꯍꯌꯦꯡꯋꯥꯏ ꯆꯥꯔꯣꯟ ꯁꯨꯔꯣꯟꯅ ꯈꯪꯍꯧꯗꯣꯏꯅꯤ, ꯏꯄ꯭ꯋꯥ ꯅꯨꯡꯁꯤꯕꯧ꯫" ꯖꯦꯀꯣꯕ ꯅꯣꯛꯏ꯫ "ꯍꯣꯏ, ꯍꯣꯏ, ꯆꯦꯇꯣꯟ, ꯊꯝꯖꯤꯜꯂꯒꯦ꯫ ꯑꯩ ꯍꯧꯖꯤꯛ ꯀ꯭ꯂꯥꯁ 7 ꯈꯛꯇ ꯀꯥꯔꯤꯕꯅꯤꯅ ꯏꯈꯤꯔꯣꯏ꯫ ꯀ꯭ꯂꯥꯁ ꯀꯌꯥꯗ ꯏꯌꯨꯒꯦ?" "ꯀ꯭ꯂꯥꯁ ꯍꯥꯏꯕ ꯂꯩꯇꯦ꯫ ꯑꯄꯥꯝ ꯅꯨꯡꯁꯤ ꯐꯥꯎꯔꯛꯂꯀꯥꯟꯗ ꯏꯌꯨ꯫" ꯖꯦꯀꯣꯕꯅ, "ꯑꯁ, ꯑꯩ ꯅꯨꯄꯤꯒ ꯑꯝꯇ ꯄꯥꯝꯗꯦ, ꯅꯨꯡꯁꯤꯗꯦꯀꯣ꯫" "ꯂꯥꯛꯈꯤꯅꯤꯌꯦ, ꯃꯇꯝ ꯍꯧꯖꯤꯛ ꯅꯠꯇꯤꯌꯦ꯫" "ꯍꯣꯏ, ꯍꯣꯏ, ꯂꯥꯛꯂꯒ ꯏꯔꯒꯦ꯫" ꯍꯧꯈꯤꯕꯁꯤꯡꯗꯨ ꯅꯤꯡꯁꯤꯡꯂꯒ ꯍꯥꯏꯐꯦꯠ ꯅꯣꯛꯆꯩ꯫ ꯑꯍꯥꯟꯕ ꯀꯂꯝꯗꯨ ꯐꯥꯛꯇꯣꯛꯂꯒ, "ꯗꯤꯌꯔ ꯗꯥꯏꯔꯤ,